ꯑꯀꯣꯛꯇ ꯁꯣꯛꯄꯅꯤꯅ ꯃꯇꯝ ꯈꯔ ꯆꯪꯕꯩ ꯋꯥꯅꯤ ꯃꯥꯏꯁꯤ ꯏ ꯈꯔ ꯀꯥꯞꯁꯤ ꯏ ꯑꯃꯨꯛꯇ ꯁꯤꯟꯕꯤꯌꯨ ꯑꯉꯥꯡꯉꯩꯗ ꯁꯤꯟꯅꯖꯔꯝꯃꯕꯅꯤ ꯄꯥꯈꯠꯀꯅꯨ ꯅꯨꯡꯁꯥ ꯊꯤꯕꯤꯒꯅꯨ ꯏꯃꯥ ꯏꯗꯣ ꯉꯁꯤ ꯀꯥꯞꯅꯕ ꯇꯧꯁꯦ ꯕꯦꯝꯃ ꯃꯣꯏ ꯄꯥꯕꯨꯡꯁꯨ ꯆꯠꯈꯤꯕꯗ ꯉꯥꯏꯔꯤ ꯏꯗꯨꯗꯤ ꯑꯩꯅ ꯀꯃꯥꯏ ꯁꯤꯟꯒꯅꯤ ꯀꯃꯥꯏ ꯇꯧꯁꯤꯒꯦ ꯕꯦꯝꯃ ꯑꯗꯣ ꯏꯃꯥ ꯉꯔꯥꯡ ꯏꯈꯤꯕ ꯍꯤꯗꯥꯛ ꯆꯦꯗꯨꯗꯤ ꯌꯥꯎꯕꯤꯔꯤꯕ ꯅꯠꯇ꯭ꯔꯣ ꯌꯥꯎꯔꯤ ꯑꯗꯨꯗꯤ ꯑꯗꯨꯒꯤ ꯍꯤꯗꯥꯛꯁꯤꯡꯗꯨꯁꯨ ꯂꯩꯒꯗꯕꯅꯦꯕ ꯀꯃꯥꯏ ꯇꯧꯅꯤ ꯏꯗꯨꯗꯤ ꯉꯁꯤꯃꯛ ꯀꯥꯞꯅꯤꯡꯕꯅꯦ ꯂꯤꯟꯊꯣꯏ ꯍꯤꯗꯥꯛꯇꯨꯗꯤ ꯏꯃꯣꯏ ꯂꯧꯖꯔꯖꯅꯨ ꯏꯗꯨꯕꯨꯗꯤ ꯑꯩ ꯁꯤꯜꯂꯛꯑꯒꯦ ꯗꯥꯁꯅꯥ ꯌꯥꯔꯗ꯭ꯔꯅꯦ ꯌꯥꯔꯅꯤ ꯑꯩ ꯌꯥꯅꯕ ꯁꯤꯜꯂꯛꯑꯒꯦ 이봉호씨 와수 양 와비래 이봉호씨부 까나노 ꯑꯩꯈꯣꯏ ꯁ꯭ꯇꯥꯐ ꯃꯁꯦꯟꯅꯤ ꯏꯃꯥ ꯍꯣꯁꯄꯤꯇꯥꯜꯁꯤꯗ ꯈ꯭ꯋꯥꯏꯗꯒꯤ ꯃꯕꯨꯛ ꯐꯕ ꯗꯗꯥꯅꯦ ꯑꯗꯣ ꯏꯃꯥ ꯍꯤꯗꯥꯛꯇꯣ ꯍꯥꯟꯅ ꯑꯝꯇ ꯂꯩꯕꯤꯔꯨꯔꯣ ꯂꯤꯟꯊꯣꯏ ꯀꯩꯗꯧꯔꯒꯦ ꯀꯅꯥ ꯉꯥꯏꯅꯣ ꯗꯥꯁꯅꯥ ꯉꯥꯏꯔꯤꯕ ꯑꯩꯗꯤ ꯀꯩꯒꯤ ꯗꯥꯁꯅꯥ ꯅꯪꯃꯛꯅ ꯍꯦ ꯁꯤ ꯀꯩꯗꯧꯋꯦꯒꯦ ꯄꯦꯁꯦꯟꯁꯦ ꯀꯅꯥꯅꯣ ꯍꯥ ꯄꯦꯁꯦꯟꯁꯦ ꯀꯅꯥꯅꯣꯕ ꯁꯅꯥꯔꯦꯝꯕꯤꯁꯦ ꯀꯅꯥꯅꯣꯕ ꯁꯅꯥꯔꯦꯝꯕꯤꯁꯦ ꯗꯥꯁꯅꯥꯒꯤ ꯀꯅꯥꯅꯣꯕ ꯂꯤꯟꯊꯣꯏ ꯃꯍꯥꯛ ꯑꯩꯈꯣꯏ ꯂꯩꯀꯥꯏꯒꯤ ꯏꯆꯟꯅꯨꯄꯤꯅꯤ ꯍꯥꯏꯔꯦꯗꯅ ꯅꯔꯁ ꯑꯩꯈꯣꯏꯒꯤ ꯄꯨꯟꯁꯤꯗꯤ ꯃꯤꯑꯣꯏꯕꯒꯤ ꯃꯇꯦꯡ ꯄꯥꯡꯕ ꯑꯋꯥ ꯑꯅꯥ ꯇꯥꯔꯕ ꯀꯅꯥ ꯂꯩꯖꯗ꯭ꯔꯕ ꯃꯤꯑꯣꯏꯁꯤꯡꯒꯤꯗꯃꯛꯇ ꯀꯠꯊꯣꯛꯄꯗꯣ ꯅꯠꯇ꯭ꯔꯣ ꯑꯩꯈꯣꯏꯒꯤ ꯁꯤꯟꯐꯝꯁꯦ ꯁꯅꯥꯔꯦꯝꯕꯤꯁꯨ ꯉꯁꯤꯗꯤ ꯑꯩꯈꯣꯏꯒꯤ ꯄꯦꯁꯦꯟ ꯑꯣꯏꯔꯦꯗꯅ ꯑꯁꯤꯒꯤꯕꯨ ꯃꯥꯅ ꯊꯑꯣꯏꯅ ꯍꯪꯉꯦ ꯂꯥꯛꯑꯣ ꯆꯠꯁꯤ ꯂꯥꯛꯑꯣ ꯆꯠꯁꯤ ꯂꯥꯛꯑꯣ ꯀꯣ ꯂꯥꯛꯑꯣ ꯕꯦꯝꯃ 다문이 이세서 다문이랑 이세서 ꯕꯦꯝꯃ ꯀꯩꯗꯧꯔꯒꯦ ꯅꯪꯕꯣ ꯀꯩꯅꯣ ꯅꯪꯅ ꯇꯧꯔꯤꯁꯤꯕꯣ ꯌꯦꯡꯉꯣ ꯑꯩꯒꯤ ꯊꯃꯣꯏ ꯃꯈꯣꯜꯁꯦ ꯌꯦꯡꯉꯣ ꯍꯥꯏꯔꯒ 다문이 ꯕꯦꯝꯃ ꯀꯩꯗꯧꯔꯒꯦ ꯅꯪꯕꯣ 다문이 ꯕꯦꯝꯃ 이마부 ꯀꯔꯤ ꯑꯣꯏꯔꯁꯤꯒꯦ ꯀꯔꯤꯅꯣ ꯅꯪꯅ ꯇꯧꯔꯤꯁꯤꯕꯣ ꯊꯣꯏꯕꯤ ꯂꯥꯎ ꯂꯥꯛꯇ꯭ꯔꯗꯣ ꯊꯣꯏꯕꯤ ꯅꯪꯒꯤ ꯊꯔꯣ ꯃꯔꯤ ꯃꯥꯟꯕ 스테토스코ꯞꯇꯣ ꯊꯥꯜꯂꯣ ꯑꯗꯨꯒ ꯑꯩꯒꯤ ꯊꯃꯣꯏ ꯃꯈꯣꯜꯁꯦ ꯌꯦꯡꯉꯣ ꯑꯩꯒꯤ ꯊꯃꯣꯏ ꯃꯈꯣꯜ ꯌꯦꯡꯉꯣ ꯑꯩꯒꯤ ꯊꯃꯣꯏ ꯃꯈꯣꯜꯁꯦ ꯌꯦꯡꯉꯣ ꯌꯦꯡꯉꯤꯁꯤꯗꯤ ꯑꯩꯅ ꯌꯦꯡꯉꯤꯁꯤꯗꯤ ꯁꯅꯥꯔꯦꯝꯕꯤ ꯅꯪ ꯀꯩꯗꯧꯔꯦ ꯂꯦꯝꯕꯤ ꯅꯪ ꯀꯩꯗꯧꯔꯦ ꯑꯩꯒꯤ ꯊꯃꯣꯏ ꯃꯈꯣꯜꯁꯦ ꯌꯦꯡꯉꯣ ꯌꯦꯡꯒꯦ ꯕꯁꯦ ꯌꯦꯡꯒꯦ ꯑꯩ ꯂꯩꯇꯕꯤ ꯅꯠꯇꯤꯌꯦ ꯑꯩ ꯂꯩꯇꯕꯤꯒꯨꯝꯅ ꯆꯥꯡꯗꯝꯅꯤꯡꯕꯤꯒꯤꯅꯣ ꯑꯩ ꯂꯩꯇꯕꯤ ꯅꯠꯇꯤꯌꯦ ꯗꯥꯁꯅꯥ ꯁꯤꯕꯨ SOS 인젝션 ꯑꯃ ꯄꯤꯁꯤꯔꯣ ꯄꯤꯒꯨꯝꯁꯤ 리커버리 ꯊꯦꯡꯗꯅꯤ ꯑꯗꯨꯗꯤ ꯀꯃꯥꯏꯅ ꯇꯧꯅꯤ ꯌꯥꯅꯤ ꯁꯦ 이마기 뱀마 그리노 낭나 떠오르시보 세 이마지 엄다 붙어 चलो 이마 세 kaisu tawrisi lao 뱀마 그리노 낭나 떠오르시보 kaisu tawrisi ma adum phanaba dum singi ma ꯑꯩꯅ ꯍꯥꯏꯕ ꯌꯥꯔꯗꯤ ꯄꯨꯂꯤꯁꯁꯤꯡꯁꯦ ꯂꯣꯏ ꯂꯧꯊꯣꯛꯇꯣꯏꯅꯤ ꯑꯗꯨꯅꯤꯗꯅ 뱀마 낭가 디우티 동민아리바 이봉호시보 가리 람다기노